ꯃꯉꯥꯡꯅ ꯍꯥꯏꯔꯛꯏ꯫ ꯄꯪꯂꯥꯞ ꯂꯥꯞꯅ ꯆꯠꯂꯒꯨꯝꯁꯤꯗ, ꯐꯥꯁ ꯐꯨꯗ ꯑꯃꯗ ꯀꯔꯤꯅꯣ ꯆꯥꯃꯤꯟꯅꯔꯒ ꯋꯥꯔꯤ ꯇꯧꯁꯦ꯫ ꯈꯨꯃꯟꯁꯨ ꯈꯨꯝꯂꯛꯏ꯫ ꯑꯗꯨꯅꯁꯨ ꯐꯔꯅꯤ꯫ ꯐꯥꯁ ꯐꯨꯗ ꯑꯃꯗ ꯈꯨꯃꯟꯒ ꯃꯉꯥꯡꯒ ꯋꯥꯔꯤ ꯁꯥꯟꯅꯔꯤ꯫ ꯈꯨꯃꯟꯅ, ꯄꯨꯟꯁꯤꯁꯦ ꯑꯁꯨꯝꯅ ꯍꯣꯡꯂꯛꯀꯅꯤ ꯍꯥꯏꯕ ꯈꯪꯗꯦꯀꯣ ꯃꯉꯥꯡ꯫ ꯑꯗꯨꯒ ꯑꯃꯨꯛꯁꯨ ꯀꯅꯥꯅ ꯀꯔꯤ ꯇꯧꯔꯤꯕ, ꯑꯆꯨꯝꯕꯅ ꯀꯔꯤꯅꯣ ꯍꯥꯏꯕꯁꯨ ꯀꯅꯥꯃꯠꯇꯅ ꯈꯪꯕ ꯉꯝꯗꯦꯀꯣ꯫ ꯃꯉꯥꯡ ꯅꯣꯛꯂꯒ, ꯀꯔꯤꯅꯣ ꯑꯩꯈꯣꯏ ꯄꯥꯈꯪ ꯑꯔꯤꯕꯁꯦ ꯋꯥ ꯖꯥꯠ ꯖꯥꯠ ꯌꯥꯝ ꯉꯥꯡꯉꯤꯗ꯫ ꯀꯔꯤ ꯋꯥꯔꯤꯅꯣ ꯅꯪꯅ ꯂꯩ ꯍꯥꯏꯕꯣ? ꯈꯨꯃꯟ ꯉꯥꯏꯍꯥꯛ ꯇꯨꯃꯤꯟꯅ ꯂꯩꯔꯨꯔꯒ ꯇꯞꯅ ꯋꯥ ꯍꯧꯗꯣꯔꯛꯏ꯫ ꯅꯪ ꯁ꯭ꯋꯤꯇꯤꯁꯤ ꯃꯁꯥ ꯍꯥꯟꯅ ꯈꯪꯕ꯭ꯔꯥ? ꯀꯃꯥꯏꯅ ꯊꯦꯡꯅꯔꯛꯈꯤꯕꯅꯣ? ꯃꯉꯥꯡ ꯅꯣꯛꯂꯒ, ꯑꯁ, ꯅꯪꯁꯨ ꯌꯥꯏꯍꯦ꯫ ꯅꯪꯒꯤꯁꯨ ꯅꯨꯄꯤ ꯑꯝꯇ ꯁꯦꯝꯕꯤꯌꯨ ꯀꯥꯏꯅ ꯍꯥꯏꯔꯛꯇꯧ ꯃꯥꯜꯂꯤꯀꯣ꯫ ꯈꯨꯃꯟ ꯃꯉꯥꯡꯗ ꯃꯨꯟꯅ ꯌꯦꯡꯂꯒ, ꯅꯪꯁꯦ ꯑꯩꯒꯤ ꯄꯤꯛꯂꯤꯉꯩꯗꯒꯤ ꯇꯤꯟꯅꯔꯛꯄ ꯃꯔꯨꯞꯅꯦ꯫ ꯅꯪꯒꯤ ꯄꯨꯟꯁꯤꯅ ꯂꯩꯈꯥ ꯇꯥꯈꯤꯕ ꯑꯩ ꯄꯥꯝꯗꯦ꯫ ꯃꯉꯥꯡ ꯏꯉꯛ ꯉꯛꯅ, ꯀꯔꯤꯅꯣ? ꯑꯩꯕꯨ ꯀꯩꯗꯧꯕ ꯌꯥꯎꯔꯒꯦ? ꯈꯨꯃꯟꯅ ꯑꯃꯨꯛ ꯍꯥꯏꯔꯛꯏ, ꯅꯪ ꯍꯥꯟꯅꯒ ꯌꯥꯝ ꯃꯥꯟꯅꯗ꯭ꯔꯦ꯫ ꯊꯦꯡꯅ ꯊꯦꯡꯅ ꯌꯨꯝꯗ ꯍꯟꯖꯤꯜꯂꯛꯏ ꯍꯥꯏ꯫ ꯁ꯭ꯋꯤꯇꯤ ꯂꯥꯛꯈꯤꯕꯗꯒꯤ ꯅꯪ ꯌꯥꯝ ꯍꯣꯡꯈ꯭ꯔꯦ꯫ ꯑꯗꯨꯒ ꯁꯨꯔꯃꯤꯁꯦ ꯌꯥꯝ ꯋꯥꯖꯔꯕꯅꯤ꯫ ꯏꯃꯥꯁꯨ ꯋꯥꯈꯜꯅ ꯑꯅꯥꯕ ꯑꯣꯏꯔꯕꯅꯤ꯫ ꯃꯉꯥꯡꯅ, ꯁꯨꯔꯃꯤꯅ ꯇꯝꯃꯤ ꯑꯣꯏꯔꯤꯅꯤ꯫ ꯃꯗꯨꯏ ꯅꯨꯄꯤꯗꯣ ꯃꯤ ꯇꯤꯟꯅꯕ ꯍꯩꯇꯦꯅꯦ ꯚꯥꯏ꯫ ꯈꯨꯃꯟꯅ, ꯍꯥꯏꯁꯨ ꯍꯥꯏꯕꯅꯦ, ꯅꯪ ꯒ꯭ꯌꯥꯟ ꯈꯔꯗꯤ ꯇꯥꯎꯀꯣ ꯚꯥꯏ꯫ ꯑꯗꯨꯒ ꯑꯃꯅ ꯁ꯭ꯋꯤꯇꯤꯁꯦ, ꯑꯩꯅ ꯆꯤꯡꯅꯕ ꯈꯔ ꯂꯩ꯫ ꯃꯉꯥꯡ ꯋꯥ ꯉꯥꯡꯂꯛꯇꯦ꯫ ꯈꯨꯃꯟꯗ ꯃꯨꯟꯅ ꯌꯦꯡꯂꯒ ꯃꯤꯠ ꯀꯨꯞꯀꯅꯤ ꯍꯥꯏꯕ ꯀꯥꯎꯗꯨꯅ ꯂꯩꯈꯤ꯫ ꯃꯉꯥꯡꯅ ꯇꯞꯅ ꯍꯥꯏꯔꯛꯏ, ꯑꯩ ꯍꯥꯟꯅꯅ ꯈꯪꯉꯦ ꯅꯪꯅ ꯋꯥꯍꯩ ꯑꯗꯨ ꯍꯥꯏꯔꯛꯀꯅꯤ ꯍꯥꯏꯕ꯫ ꯁ꯭ꯋꯤꯇꯤꯅꯁꯨ ꯅꯪꯕꯨ ꯆꯤꯡꯅꯕ ꯀꯨꯏꯔꯕꯅꯤ꯫ ꯑꯃꯣꯠꯄ ꯑꯃꯕꯨ ꯑꯃꯣꯠꯄ ꯑꯃꯅ ꯀꯨꯞꯁꯤꯟꯅꯕ ꯍꯣꯠꯅꯒꯅꯨ꯫ ꯑꯩ ꯉꯥꯎꯗꯦꯅꯦ ꯈꯨꯃꯟ꯫ ꯀꯅꯥꯅ ꯀꯔꯤ ꯇꯧꯔꯤ ꯍꯥꯏꯕ ꯂꯣꯏꯅ ꯈꯪꯉꯤ꯫ ꯑꯗꯨꯕꯨ ꯑꯩ ꯃꯤꯅ ꯇꯝꯂꯛꯄ ꯄꯥꯎꯗ ꯊꯥꯖꯒꯗꯕ ꯅꯨꯄꯥꯗꯨꯗꯤ ꯅꯠꯇꯦ꯫ ꯈꯨꯃꯟꯅ ꯑꯃꯨꯛ, ꯑꯩꯒꯤ ꯋꯥꯕꯨꯗꯤ ꯅꯠꯇꯦ꯫ ꯑꯗꯣ ꯅꯪꯁꯨ ꯏꯃꯥꯗ ꯀꯧꯕ ꯉꯥꯡꯕ ꯇꯧꯗꯦ꯫ ꯌꯨꯝꯗꯨꯗ ꯑꯍꯜ ꯑꯃ ꯂꯩꯔꯤꯗꯣ ꯂꯩꯇꯕꯒ ꯆꯞ ꯃꯥꯟꯅꯔꯦ꯫ ꯑꯃꯕꯨ ꯑꯣꯏꯔꯕꯁꯨ ꯅꯪ ꯍꯥꯟꯅꯒꯨꯝꯅ ꯏꯃꯥ ꯍꯣꯏꯒ ꯅꯨꯡꯁꯤꯅꯅ ꯂꯩꯃꯤꯟꯅꯅꯕ ꯍꯣꯠꯅꯧ꯫ ꯑꯩꯁꯨ ꯏꯃꯥꯒꯤ ꯃꯇꯧꯁꯦ ꯌꯦꯡꯕ ꯉꯝꯗꯦ꯫ ꯃꯉꯥꯡ ꯐꯝꯂꯝꯕꯗꯒꯤ ꯍꯧꯒꯠꯂꯛꯏ꯫ ꯑꯩꯁꯨ ꯄꯨꯝꯅꯃꯛ ꯈꯪꯉꯤ꯫ ꯄꯨꯡꯁꯦ ꯌꯥꯗ꯭ꯔꯦ, ꯑꯩ ꯍꯜꯂꯝꯃꯒꯦ꯫ ꯑꯗꯨꯒ ꯑꯩꯒꯤ ꯅꯨꯄꯤꯒꯤ ꯃꯔꯝꯗꯗꯤ ꯑꯩꯅ ꯂꯣꯏꯅ ꯈꯪꯉꯤ꯫ ꯃꯁꯤꯗ ꯅꯪꯅ ꯋꯥ ꯉꯥꯡꯕꯒꯤ ꯃꯊꯧ ꯇꯥꯗꯦ꯫ ꯃꯉꯥꯡ ꯁꯥꯎꯅ ꯊꯣꯛꯈꯤ꯫ ꯈꯨꯃꯟꯁꯨ ꯈꯥꯝꯂꯨꯗ꯭ꯔꯦ꯫ ꯃꯉꯥꯡꯅ ꯆꯠꯈꯤꯕꯗꯨ ꯌꯦꯡꯂꯒ ꯂꯩꯍꯧꯔꯦ꯫ ꯑꯩ ꯋꯥꯈꯜ ꯑꯃꯗ ꯇꯥꯎꯗꯨꯅ ꯂꯩꯔꯨꯕꯅꯤ꯫ ꯃꯉꯥꯡꯁꯨ ꯑꯣꯐꯤꯁ ꯍꯜꯂꯛꯂꯦ꯫ ꯃꯥꯒꯤ ꯈꯣꯟꯖꯦꯜ ꯇꯥꯔꯛꯄꯗ ꯑꯩ ꯒ꯭ꯌꯥꯟ ꯇꯥꯔꯛꯏ꯫ ꯑꯩꯅ ꯃꯉꯥꯡꯗ ꯍꯪꯉꯤ, "ꯉꯁꯤꯗꯤ ꯉꯟꯇꯥ ꯍꯜꯂꯛꯑꯗꯤ ꯊꯕꯛ ꯈꯔ ꯀꯣꯝꯕ꯭ꯔꯥ?" ꯃꯉꯥꯡꯅ, "ꯑꯩꯅ ꯌꯨꯝꯁꯤꯗ ꯂꯩꯔꯝꯒꯅꯨ ꯍꯥꯏꯕ ꯅꯠꯇ꯭ꯔꯣ? ꯑꯩ ꯅꯪꯒ ꯂꯩꯃꯤꯟꯅꯕ ꯄꯥꯝꯗ꯭ꯔꯦ꯫" ꯑꯩꯁꯨ ꯈꯣꯟ ꯀꯟꯈꯠꯂꯛꯏ꯫ "ꯐꯩ, ꯑꯗꯨꯗꯤ ꯑꯩ ꯍꯧꯖꯤꯛꯃꯛ ꯆꯠꯀꯅꯤ꯫ ꯏꯆꯥ ꯄꯨꯔꯒ ꯆꯠꯈꯤꯅꯤ꯫ ꯑꯩꯁꯦ ꯅꯪ ꯌꯥꯎꯗꯅ ꯍꯤꯡꯕ ꯉꯝꯂꯣꯏ ꯍꯥꯏꯅ ꯈꯟꯕ꯭ꯔꯥ?" ꯃꯉꯥꯡꯅ ꯂꯥꯎꯔꯛꯈꯤ꯫ "ꯑꯩꯒꯤ ꯏꯆꯥ ꯑꯝꯇ ꯄꯨꯕ ꯌꯥꯔꯣꯏ꯫" "ꯑꯩꯒꯤ ꯏꯆꯥꯅꯤ꯫ ꯃꯃꯥꯅ ꯃꯆꯥ ꯄꯨꯕꯗ ꯀꯅꯥꯅ ꯊꯤꯡꯕ ꯉꯝꯒꯅꯤ?" ꯑꯩ ꯏꯃꯨꯡꯗ ꯆꯪꯂꯒ ꯐꯤ ꯂꯣꯏꯁꯤꯜꯂꯒ ꯑꯉꯥꯡ ꯑꯅꯤꯗꯨ ꯄꯨꯔꯒ ꯑꯃꯨꯛ ꯊꯣꯔꯛꯈꯤꯕꯅꯤ꯫ ꯑꯩ ꯌꯨꯝ ꯑꯁꯦ ꯊꯥꯗꯣꯛꯇꯨꯅ ꯆꯠꯀꯦ ꯈꯜꯂꯕꯁꯨ ꯄꯥꯛ ꯍꯦꯛ ꯆꯠꯄ ꯉꯝꯈꯤꯗꯦ꯫ ꯑꯗꯨꯕꯨ ꯅꯨꯃꯤꯠ ꯑꯁꯦ ꯑꯩꯉꯣꯟꯗ ꯊꯧꯅꯥ ꯑꯃ ꯂꯩꯔꯛꯄꯒꯨꯝ ꯇꯧꯈꯤ꯫ ꯑꯩ ꯀꯔꯤꯁꯨ ꯈꯟꯗꯅ ꯌꯨꯝ ꯊꯥꯗꯣꯔꯛꯈꯤꯕꯅꯤ꯫ "ꯑꯉꯥꯡꯗꯤ ꯄꯨꯈꯤꯕ ꯌꯥꯔꯣꯏ꯫" ꯃꯉꯥꯡꯅ ꯑꯉꯥꯡꯒꯤ ꯃꯈꯨꯠ ꯄꯥꯏꯔꯒ ꯆꯤꯡꯂꯛꯏ꯫ ꯃꯉꯥꯜ ꯑꯩꯉꯣꯟꯗ ꯀꯣꯜꯂꯒ ꯀꯞꯂꯛꯏ꯫ ꯂꯩꯃꯁꯨ ꯑꯗꯨ ꯃꯉꯥꯏ꯫ "ꯄꯄꯥ, ꯃꯃꯥꯒ ꯈꯟꯅꯒꯅꯨ꯫ ꯑꯩ ꯌꯥꯝ ꯋꯥꯏꯌꯦ꯫ ꯃꯃꯥ, ꯑꯩꯈꯣꯏ ꯀꯥꯏꯗ ꯆꯠꯇꯣꯏꯅꯣ? ꯌꯨꯝꯗ ꯁꯨꯝ ꯂꯩꯁꯦ꯫" ꯂꯩꯃꯅ ꯀꯞꯂꯒ ꯍꯥꯏꯔꯛꯄꯅꯤ꯫ ꯃꯉꯥꯡꯅ ꯂꯩꯃꯗ ꯍꯥꯏꯔꯛꯈꯤ꯫ "ꯏꯆꯥꯗꯤ ꯄꯄꯥꯒ ꯂꯩꯍꯧꯒꯗꯕꯅꯤ꯫ ꯅꯃꯥꯁꯦ ꯌꯥꯝ ꯐꯠꯇꯦ꯫ ꯃꯃꯥ ꯁ꯭ꯋꯤꯇꯤꯒ ꯑꯩꯈꯣꯏ ꯅꯨꯡꯉꯥꯏꯅ ꯂꯩꯊꯣꯛꯁꯦ꯫" "ꯇꯜꯂꯦ, ꯇꯜꯂꯦ꯫ ꯑꯩ ꯃꯃꯥ ꯅꯨꯡꯁꯤ꯫ ꯃꯃꯥꯒꯤ ꯃꯅꯥꯛꯇ ꯂꯩꯒꯅꯤ꯫ ꯄꯄꯥ, ꯃꯃꯥ ꯈꯥꯝꯃꯣ, ꯃꯃꯥ ꯈꯥꯝꯃꯣ꯫" ꯂꯩꯃꯅ ꯃꯈꯨꯠ ꯑꯅꯤꯗꯨ ꯑꯩꯉꯣꯟꯗ ꯂꯥꯝꯂꯛꯂꯒ ꯀꯞꯂꯛꯄꯅꯤ꯫ ꯑꯩ ꯊꯧꯅꯥ ꯍꯟꯈꯤꯗꯦ꯫ ꯏꯆꯥ ꯃꯉꯥꯜꯕꯨ ꯄꯝꯈꯠꯂꯒ ꯑꯩꯅ ꯍꯥꯏꯈꯤ, "ꯑꯩ ꯆꯟꯆꯟ ꯌꯥꯎꯗꯅ ꯃꯅꯤꯄꯨꯔ ꯊꯥꯗꯣꯛꯂꯣꯏ꯫ ꯑꯩꯒꯤ ꯏꯆꯥ ꯑꯃꯠꯇ ꯃꯔꯥꯏꯕꯛ ꯊꯤꯕ ꯌꯥꯔꯣꯏ꯫ ꯑꯩꯅ ꯆꯠꯈ꯭ꯔꯕ ꯇꯨꯡꯗ ꯑꯩꯒꯤ ꯏꯆꯥꯁꯦ ꯅꯪꯒꯤ ꯅꯨꯄꯤ ꯑꯇꯣꯝꯕꯤꯒꯤ ꯃꯤꯆꯩ ꯊꯪꯍꯟꯕ ꯌꯥꯔꯣꯏ꯫ ꯑꯗꯨꯒ ꯅꯪꯅ ꯈꯪꯒꯗꯕꯗꯤ, ꯌꯨꯝꯁꯤꯗ ꯑꯩꯅ ꯂꯩꯇ꯭ꯔꯕꯁꯨ, ꯌꯨꯝꯁꯤꯗ ꯑꯩꯒꯤꯁꯨ ꯆꯥꯎꯔꯕ ꯍꯛ ꯂꯩꯔꯤ꯫" ꯑꯩ ꯃꯤꯆꯦꯜ ꯑꯣꯏꯗꯨꯅ ꯆꯠꯈꯤꯕꯗꯤ ꯅꯠꯇꯦ꯫ ꯑꯩ ꯃꯉꯥꯜꯕꯨ ꯄꯝꯂꯒ ꯌꯨꯝ ꯑꯗꯨꯗꯒꯤ ꯊꯣꯔꯛꯈꯤ꯫ ꯀꯗꯣꯝꯗ ꯆꯠꯀꯅꯤ? ꯈꯣꯡꯁꯤꯅ ꯊꯥꯡꯒꯗꯕ ꯂꯝꯕꯤ ꯎꯕ ꯐꯪꯈꯤꯗꯦ꯫ ꯑꯗꯨꯕꯨ ꯑꯩ ꯁꯣꯟꯊꯕ ꯌꯥꯗꯦ꯫ ꯂꯝꯂꯣꯡ ꯀꯩꯊꯦꯜ ꯑꯍꯨꯝ ꯐꯥꯡꯕꯗꯅꯤ꯫ ꯑꯍꯜ ꯑꯃꯅ ꯇꯥꯛꯄꯤꯔꯛꯄꯗꯒꯤ ꯚꯔꯥꯒꯤ ꯌꯨꯝ ꯑꯃꯗ ꯂꯩꯅꯕ ꯊꯧꯔꯥꯡ ꯇꯧꯈꯤ꯫ ꯑꯁꯨꯝꯅ ꯃꯇꯝ ꯈꯔꯗꯤ ꯑꯩꯁꯨ ꯂꯦꯟꯕ ꯇꯥꯈꯤ꯫ ꯃꯃꯥ, ꯆꯟꯆꯟ ꯂꯧꯔꯨꯁꯦ꯫ ꯁ꯭ꯀꯨꯜꯗ ꯆꯟꯆꯟꯗꯣ ꯌꯥꯝ ꯀꯞꯄꯛꯑꯦ꯫ ꯇꯨꯝꯕꯁꯨ ꯕꯣꯕꯣꯛꯀ ꯑꯗꯨꯝ ꯇꯨꯝꯃꯤ ꯍꯥꯏ꯫ ꯕꯣꯕꯣꯛꯁꯨ ꯑꯩꯈꯣꯏꯒ ꯁꯤꯗ ꯄꯨꯟꯅ ꯂꯩꯔꯁꯤꯔ, ꯃꯃꯥ? ꯃꯉꯥꯜꯅ ꯑꯩꯉꯣꯟꯗ ꯍꯥꯏꯔꯛꯄꯅꯤ꯫ ꯑꯩꯁꯨ ꯅꯨꯡꯉꯥꯏꯕꯗꯤ ꯅꯠꯇꯦ꯫ ꯄꯤꯛꯂꯤꯕ ꯏꯆꯥꯁꯦ ꯈꯥꯏꯕꯨꯝ ꯈꯥꯏꯕꯨꯝ ꯇꯥꯔꯦ꯫ ꯏꯃꯥꯁꯨ ꯅꯨꯡꯉꯥꯏꯔꯝꯂꯣꯏ ꯍꯥꯏꯕ ꯈꯪꯏ꯫ ꯑꯗꯨꯕꯨ ꯃꯇꯝꯅ ꯄꯨꯝꯅꯃꯛ ꯑꯍꯣꯡꯕ ꯄꯨꯔꯛꯈꯤ꯫ ꯑꯩꯁꯨ ꯑꯁꯨꯝꯅ ꯂꯩꯕ ꯄꯥꯝꯈꯤꯕꯗꯤ ꯅꯠꯇꯦ꯫ ꯑꯩꯒꯤ ꯂꯥꯏꯕꯛ ꯈꯛꯇꯒꯤ ꯋꯥ ꯅꯠꯇꯦ꯫ ꯅꯨꯄꯤ ꯑꯌꯥꯝꯕꯅ ꯐꯪꯈ꯭ꯔꯕ ꯆꯩꯊꯦꯡꯅꯤ꯫ ꯑꯩꯈꯣꯏꯁꯨ ꯃꯤꯅꯤ, ꯏꯔꯣꯝꯗꯣꯝ ꯍꯤꯡꯖꯕ ꯉꯝꯃꯤ ꯍꯥꯏꯕꯗꯨ ꯎꯠꯄꯁꯨ ꯄꯥꯝꯈꯤꯕꯅꯤ꯫ ꯑꯩꯒꯤ ꯋꯥꯔꯤꯁꯤꯅ ꯅꯨꯄꯤ ꯀꯌꯥꯒꯤ ꯐꯛꯆꯤꯟꯈ꯭ꯔꯕ ꯊꯧꯅꯥ ꯂꯤꯡꯖꯦꯜꯁꯤꯡ ꯑꯗꯨ ꯃꯌꯥ ꯊꯣꯔꯛꯄ ꯑꯣꯏꯁꯅꯨ꯫ ꯆꯟꯆꯟꯗꯣ ꯏꯆꯥꯅ ꯈꯔ ꯊꯦꯝꯃꯝꯃꯨ꯫ ꯅꯣꯡꯃ ꯁꯣꯏꯗꯅ ꯂꯧꯔꯒꯅꯤꯅ꯫ ꯑꯩꯒꯤ ꯏꯆꯥꯗꯤ ꯊꯧꯅꯥ ꯂꯩꯒꯗꯕꯅꯤ꯫ ꯑꯩꯅ ꯏꯆꯥꯅꯨꯄꯥꯗ ꯍꯥꯏꯈꯤꯕꯅꯤ꯫ ꯑꯗꯣ ꯃꯃꯥ, ꯕꯕꯥꯒ ꯀꯩꯒꯤ ꯁꯥꯎꯅꯔꯤꯅꯣ? ꯏꯆꯥ ꯃꯉꯥꯜꯅ ꯏꯆꯝ ꯆꯝꯅ ꯍꯪꯂꯛꯄꯅꯤ꯫ ꯑꯩꯅ ꯃꯉꯥꯜꯒꯤ ꯃꯃꯥꯏꯗ ꯇꯞꯅ ꯅꯨꯡꯁꯤꯅ ꯅꯥꯟꯕꯤꯔꯒ ꯍꯥꯏꯈꯤ, "ꯏꯃꯥ ꯋꯥ ꯍꯥꯏꯒꯦ ꯌꯦꯡꯉꯨ꯫ ꯃꯇꯝ ꯈꯨꯗꯤꯡꯃꯛꯇ ꯃꯤꯕꯨ ꯔꯦꯁꯄꯦꯛ ꯇꯧꯒꯗꯕꯅꯤꯀꯣ꯫ ꯑꯗꯨꯅ ꯃꯤ ꯈꯨꯗꯤꯡꯃꯛ ꯅꯪꯒꯤ ꯃꯈꯥꯗ ꯂꯩ ꯍꯥꯏꯅ ꯈꯟꯕ ꯌꯥꯗꯦ꯫ ꯅꯪꯒꯨꯝꯕ ꯉꯥꯛꯇꯅꯤ ꯍꯥꯏꯅ ꯈꯜꯂꯨꯀꯣ꯫ ꯏꯊꯛ ꯊꯣꯡꯕꯗ ꯍꯪꯒꯠꯅ ꯋꯥ ꯉꯥꯡꯕ ꯌꯥꯗꯦꯀꯣ ꯏꯕꯨꯡꯉꯣ꯫" ꯃꯉꯥꯜꯅ ꯈꯪꯍꯧꯗꯅ ꯍꯥꯏꯔꯛꯈꯤ, "ꯑꯗꯣ ꯃꯃꯥ, ꯅ꯭ꯌꯨ ꯌꯣꯔꯛꯀꯤ ꯕꯣꯕꯣꯛ ꯍꯣꯏꯗ ꯆꯠꯅꯤꯡꯉꯦ꯫" ꯑꯩꯅ ꯈꯨꯝꯈꯤ, "ꯍꯧꯖꯤꯛꯇꯤ ꯃꯇꯝ ꯆꯥꯗ꯭ꯔꯤꯌꯦ꯫ ꯍꯌꯦꯡ ꯆꯟꯆꯟꯒ ꯄꯨꯂꯞ ꯆꯠꯇꯣꯏꯅꯤ꯫ ꯅꯪꯒ ꯆꯟꯆꯟꯒꯅ ꯆꯥꯎꯔꯒ ꯆꯠꯁꯤꯀꯣ꯫" ꯏꯃꯥ ꯏꯆꯥ ꯋꯥꯔꯤ ꯁꯥꯟꯅꯔꯤꯉꯩꯗ ꯅꯨꯄꯤ ꯑꯃ ꯀꯧꯔꯛꯈꯤ꯫ "ꯌꯨꯝꯁꯤꯕꯨ ꯏꯆꯦ ꯁꯨꯔꯃꯤꯒꯤ ꯑꯣꯏꯕꯤꯔꯕ꯭ꯔꯥ?" ꯀꯅꯥ ꯑꯣꯏꯔꯖꯥꯠꯅꯣ? ꯑꯩꯅ ꯈꯟꯈꯤꯕꯅꯤ꯫ ꯈꯣꯟꯖꯦꯜ ꯑꯗꯨ ꯍꯥꯟꯅ ꯇꯥꯈꯤꯗ꯭ꯔꯤ꯫ ꯀꯔꯤꯒꯤꯗꯃꯛ ꯑꯩꯕꯨ ꯎꯅꯕ ꯂꯥꯛꯂꯤꯕ?" ꯃꯄꯥꯟꯗ ꯊꯣꯛꯂꯒ ꯀꯅꯥꯅꯣ ꯍꯥꯏꯅ ꯌꯦꯡꯂꯨꯏ꯫ ꯑꯩꯅ ꯅꯨꯄꯤ ꯑꯗꯨꯗ ꯍꯪꯈꯤ, "ꯀꯅꯥ ꯑꯣꯏꯕꯤꯔꯕꯅꯣ?" "ꯁꯨꯔꯃꯤ ꯍꯥꯏꯕꯗꯣ ꯑꯩ ꯏꯁꯥꯃꯛꯅꯦ꯫" ꯑꯁꯨꯝꯅ ꯅꯨꯄꯤ ꯑꯗꯨ ꯏꯃꯨꯡꯗ ꯆꯪꯂꯒ ꯐꯤꯗꯥ ꯑꯃꯗ ꯐꯝꯍꯜꯂꯤ꯫ ꯅꯨꯄꯤ ꯑꯗꯨꯅ ꯃꯁꯥꯕꯨ ꯃꯁꯛ ꯇꯥꯛꯂꯒ ꯍꯥꯏꯔꯛꯈꯤ, "ꯑꯩꯒꯤ ꯃꯤꯡ ꯁꯣꯅꯤ ꯀꯧꯖꯩ꯫ ꯗꯥ ꯈꯨꯃꯟꯒꯤ ꯒꯔꯜꯐ꯭ꯔꯦꯟꯅꯦ꯫" ꯑꯩꯅ ꯏꯉꯛ ꯉꯛꯅ ꯅꯣꯛꯐꯦꯠ ꯇꯧꯔꯒ ꯈꯨꯝꯈꯤ, "ꯑꯦ, ꯑꯩꯗꯤ ꯈꯪꯂꯨꯗ꯭ꯔꯦ꯫ ꯃꯤꯡ ꯀꯧꯒꯗ꯭ꯔꯥ? ꯑꯩꯕꯨ ꯀꯧꯐꯝ ꯈꯪꯗ꯭ꯔꯦ꯫ ꯑꯗꯣ ꯀꯔꯤ ꯊꯕꯛꯀꯤ ꯂꯥꯛꯄꯤꯕꯅꯣ?" ꯁꯣꯅꯤꯅ ꯍꯥꯏꯔꯛꯈꯤ, "ꯑꯩ ꯁꯣꯝꯒꯤ ꯃꯇꯥꯡꯗ ꯃꯍꯥꯛꯅ ꯍꯥꯏꯔꯛꯄꯗꯒꯤ ꯈꯔꯗꯤ ꯈꯪꯖꯔꯦ꯫ ꯏꯆꯦ ꯍꯥꯏꯅ ꯁꯨꯝ ꯀꯧꯒꯦꯀꯣ꯫ ꯏꯆꯦꯒꯤ ꯋꯥꯔꯤ ꯇꯥꯕꯗ ꯌꯥꯝ ꯅꯨꯡꯉꯥꯏꯖꯗꯦ꯫ ꯏꯆꯦꯒꯤ ꯃꯇꯦꯡ ꯄꯥꯡꯖꯅꯤꯡꯗꯨꯅ ꯑꯩ ꯍꯦꯛꯇ ꯂꯥꯛꯂꯤꯕꯅꯦ꯫" ꯑꯩꯅ ꯏꯔꯥꯏ ꯂꯥꯏꯅ ꯈꯨꯝꯈꯤ, "ꯑꯩꯕꯨ ꯅꯨꯡꯁꯤꯕꯤꯕꯒꯤꯗꯃꯛꯇꯗꯤ ꯌꯥꯝ ꯅꯨꯡꯉꯥꯏꯖꯩ꯫ ꯑꯗꯨꯕꯨ ꯑꯩ ꯀꯅꯥꯒꯤꯁꯨ ꯃꯇꯦꯡ ꯂꯧꯅꯤꯡꯗꯦ꯫ ꯑꯩꯕꯨ ꯋꯥꯔꯧꯒꯅꯨꯀꯣ꯫" "ꯏꯆꯦꯅ ꯂꯥꯟꯅ ꯈꯟꯈ꯭ꯔ ꯃꯥꯜꯂꯦ꯫ ꯑꯩꯅ ꯏꯆꯦꯗ ꯁꯦꯜꯒꯤ ꯃꯇꯦꯡ ꯄꯥꯡꯒꯗꯕ ꯅꯠꯇꯤꯌꯦ꯫ ꯕꯦꯡꯛꯀꯤ ꯊꯕꯛ ꯌꯥꯝꯅ ꯀꯧꯔꯤ꯫ ꯃꯇꯥꯡꯁꯨ ꯆꯥꯔꯦ꯫ ꯏꯆꯦꯁꯨ ꯊꯥꯖꯤꯟꯅꯕ ꯇꯧꯁꯦ꯫ ꯈꯟꯅꯕꯁꯨ ꯀꯟꯅ ꯍꯣꯠꯅꯔꯛꯀꯦ꯫" ꯑꯩꯅ ꯇꯨꯕꯠ ꯀꯛꯂꯒ ꯈꯨꯝꯈꯤ, "ꯑꯩ ꯋꯥꯆꯠ ꯋꯥꯅꯣꯝ ꯀꯌꯥ ꯄꯥꯝꯖꯗꯦ꯫ ꯋꯥꯔꯧꯕꯤꯒꯅꯨ꯫ ꯑꯩꯅꯁꯨ ꯇꯧꯒꯦ ꯈꯟꯕ ꯊꯧꯔꯥꯡ ꯑꯃ ꯂꯩꯖꯔꯦ꯫ ꯃꯗꯨꯒꯤꯗꯃꯛ ꯑꯩ ꯊꯧꯔꯥꯡ ꯂꯣꯏꯔꯦ꯫" ꯁꯣꯅꯤꯅ ꯍꯪꯂꯛꯈꯤ, "ꯀꯔꯤ ꯊꯕꯛꯅꯣ?" ꯑꯩꯅ ꯅꯣꯛꯐꯦꯠ ꯇꯧꯅ ꯍꯥꯏꯈꯤ, "ꯑꯩꯈꯣꯏ ꯑꯕꯣꯛꯇꯣ ꯐꯤ ꯁꯥꯕ ꯌꯥꯝꯅ ꯍꯩ, ꯑꯁꯥꯝꯗꯒꯤꯅꯦ꯫ ꯑꯩꯁꯨ ꯐꯤꯁꯥ ꯀꯣꯟ ꯑꯃꯇꯪ ꯂꯤꯡꯈꯠꯀꯦ, ꯅꯨꯄꯤꯁꯤꯡꯒꯤ ꯁꯦꯟꯃꯤꯠꯂꯣꯟ ꯈꯔꯇ ꯑꯣꯏꯔꯕꯁꯨ ꯀꯣꯛꯅꯅꯕ꯫ ꯃꯔꯨꯑꯣꯏꯅ ꯊꯕꯛ ꯇꯧꯖꯅꯤꯡꯕ ꯍꯧꯗꯣꯛꯅꯕ ꯁꯦꯜ ꯑꯃꯗꯤ ꯀꯣꯜꯅꯆꯤꯡꯕ ꯂꯩꯖꯗꯕꯁꯤꯡꯒꯤꯗꯃꯛ꯫ ꯑꯩ ꯒꯚꯔꯟꯃꯦꯟꯠ ꯖꯣꯕ ꯇꯧꯕꯁꯨ ꯄꯥꯝꯗꯕꯅꯅꯦ꯫" ꯁꯣꯅꯤ ꯏꯀꯥꯏꯔꯞ ꯇꯧꯅ, "ꯐꯔꯦ, ꯏꯆꯦꯅ ꯌꯥꯗ꯭ꯔꯕꯅꯤꯅ ꯀꯝꯗꯧꯅꯤ?" ꯑꯩꯅ ꯑꯃꯨꯛ ꯋꯥꯔꯧꯈꯤꯗꯅꯕ ꯍꯥꯏꯈꯤ, "ꯀꯩꯁꯨ ꯅꯨꯡꯉꯥꯏꯇꯕ ꯇꯧꯒꯅꯨꯀꯣ꯫ ꯍꯧꯖꯤꯛꯇꯤ ꯁꯛ ꯈꯪꯅꯔꯕꯅꯤꯅ ꯑꯗꯨꯝ ꯂꯣꯏꯅꯔꯗꯧꯅꯤꯀꯣ꯫ ꯑꯗꯨ ꯅꯪꯕꯨ ꯅꯊꯟꯇ ꯂꯥꯛꯏꯔꯣ?" ꯁꯣꯅꯤꯅ, "ꯗꯗꯥꯁꯨ ꯌꯥꯎꯔꯛꯏ, ꯑꯩ ꯀꯧꯁꯤꯜꯂꯛꯀꯦ꯫" ꯁꯣꯅꯤꯅ ꯈꯨꯃꯟꯗ ꯐꯣꯟ ꯇꯧꯔꯒ ꯀꯧꯁꯤꯜꯂꯛꯏ꯫ ꯑꯩꯅ ꯁꯣꯅꯤꯗ ꯍꯪꯉꯤ, "ꯇꯥꯃꯣꯅꯗꯤ ꯍꯥꯟꯅ ꯅꯪꯒꯤ ꯋꯥꯔꯤꯒ ꯁꯥꯕ ꯅꯠꯇꯦ?" ꯁꯣꯅꯤꯅ ꯅꯣꯛꯐꯦꯠ ꯇꯧꯅ ꯈꯨꯝꯂꯛꯏ, ꯆꯍꯤ ꯑꯃꯗꯤ ꯐꯥꯗꯧꯔꯦ ꯄꯥꯈꯪ ꯑꯔꯤꯕꯒ ꯀꯣꯏꯅꯕꯁꯦ, ꯅꯨꯡꯉꯥꯏꯇꯦꯗ꯫" ꯇꯥꯟꯖꯥꯗꯨꯗ ꯈꯨꯃꯟꯁꯨ ꯆꯪꯂꯛꯏ꯫ "ꯋꯥꯔꯤ ꯌꯥꯝ ꯅꯨꯡꯉꯥꯏꯔꯝꯃꯤꯗ꯫" ꯑꯩꯅ ꯀꯧꯁꯤꯜꯂꯤ, "ꯇꯥꯃꯣ, ꯁꯤꯗ ꯍꯦꯛꯇ ꯐꯝꯕꯤꯌꯣ꯫" ꯈꯨꯃꯟꯅ ꯑꯉꯥꯡꯗ ꯀꯧꯔꯒ, "ꯃꯉꯥꯜꯁꯦ ꯃꯔꯝ ꯌꯥꯝ ꯃꯣꯛꯏꯗ, ꯂꯥꯏꯔꯤꯛꯀ ꯄꯥꯔꯒ ꯒ꯭ꯌꯥꯟ ꯇꯥꯅ ꯂꯩ꯫" "ꯈꯪꯗ꯭ꯔꯦꯗ, ꯑꯉꯥꯡꯁꯤꯁꯨ ꯃꯊꯟꯇ ꯉꯥꯏꯗꯅ ꯇꯧꯐꯝ ꯈꯪꯗ꯭ꯔꯕꯅꯤ꯫" ꯑꯩꯅ ꯍꯥꯏꯈꯤꯕꯅꯤ꯫ ꯈꯨꯃꯟꯅ ꯍꯪꯂꯛꯈꯤ, "ꯚꯔꯥꯗ ꯂꯩꯕꯁꯤꯕꯨ ꯅꯨꯡꯉꯥꯏꯕ꯭ꯔꯣ? ꯅꯪꯒꯤ ꯅꯥꯛꯇ ꯂꯥꯛꯄꯁꯨ ꯑꯩꯁꯦ ꯏꯀꯣꯏ ꯀꯣꯏꯔꯦ꯫ ꯑꯩꯈꯣꯏ ꯑꯃꯁꯤ ꯍꯧꯔꯒ ꯂꯥꯛꯃꯤꯟꯅꯔꯕꯅꯦ꯫ ꯈꯪꯗ꯭ꯔꯦ ꯇꯧꯔꯤꯁꯦ꯫ ꯑꯩꯈꯣꯏ ꯃꯉꯥꯡꯁꯤ ꯌꯥꯝ ꯐꯕꯅꯦ꯫ ꯀꯃꯥꯏꯅ ꯇꯧꯈ꯭ꯔꯤꯅꯣ ꯍꯥꯏꯕ ꯑꯩꯐꯥꯎ ꯒ꯭ꯌꯥꯟ ꯇꯥꯍꯧꯗ꯭ꯔꯦ꯫" ꯑꯩꯅ ꯂꯨꯛꯊꯔꯞ ꯇꯧꯅ ꯈꯨꯝꯈꯤ, "ꯃꯁꯤ ꯑꯩꯒꯤ ꯂꯥꯏꯕꯛꯅ ꯑꯣꯏꯔꯝꯂꯅꯤ꯫ ꯑꯗꯨꯕꯨ ꯃꯍꯥꯛ ꯀꯥ ꯑꯃꯗꯤ ꯍꯦꯟꯃꯜꯂꯦ꯫ ꯇꯥꯃꯣꯒꯤ ꯃꯥꯡꯗꯁꯨ ꯑꯩ ꯌꯥꯝ ꯏꯀꯥꯏ꯫" ꯁꯣꯅꯤꯅ ꯃꯔꯛ ꯊꯠꯂꯒ ꯍꯥꯏꯔꯛꯈꯤ, "ꯏꯆꯦ, ꯀꯩꯁꯨ ꯅꯨꯡꯉꯥꯏꯇꯕ ꯈꯟꯒꯅꯨ꯫ ꯂꯥꯟꯗꯕ ꯃꯤꯒꯤꯗꯤ ꯏꯁꯣꯔ ꯂꯩ ꯍꯥꯏꯅꯕꯅꯦ꯫ ꯏꯆꯥꯒꯤꯗꯃꯛ ꯍꯤꯡꯕ ꯇꯥꯕꯅꯦ꯫" ꯑꯩꯅ ꯉꯛ ꯅꯣꯝꯃꯒ ꯇꯞꯅ ꯍꯥꯏꯈꯤ, "ꯆꯨꯝꯃꯦ, ꯏꯆꯥꯒꯤꯗꯃꯛ ꯍꯤꯡꯕ ꯇꯥꯕꯅꯦ꯫ ꯑꯗꯣ ꯇꯥꯃꯣ, ꯌꯨꯝꯗ ꯈꯔ ꯇꯣꯏꯅ ꯆꯠꯄꯤꯌꯨ꯫ ꯆꯟꯆꯟꯗꯣ ꯀꯃꯥꯏꯅ ꯇꯧꯔꯤ? ꯏꯃꯥꯁꯨ ꯈꯔ ꯌꯦꯡꯁꯤꯟꯕꯤꯌꯨ꯫ ꯇꯥꯃꯣ ꯈꯨꯃꯟ ꯅꯠꯇꯅ ꯑꯩꯒꯤ ꯃꯇꯦꯡ ꯀꯅꯥꯁꯨ ꯂꯩꯇꯦ꯫" ꯈꯨꯃꯟꯅ ꯇꯞꯅ ꯍꯥꯏꯔꯛꯈꯤ, "ꯄ꯭ꯔꯀꯥꯁꯅ ꯀꯅꯥꯅꯣ ꯍꯥꯏꯕ ꯃꯨꯟꯅ ꯈꯪꯂꯦ꯫ ꯃꯍꯥꯛꯅ ꯁ꯭ꯋꯤꯇꯤꯕꯨ ꯈꯨꯅꯦꯛ ꯇꯧꯔꯒ ꯃꯉꯥꯡꯅ ꯃꯣꯏꯒꯤ ꯂꯧꯅꯝꯗ ꯊꯨꯈꯤꯕꯅꯦ꯫" ꯈꯨꯃꯟꯒꯤ ꯋꯥꯗꯨ ꯇꯥꯕꯗ ꯑꯩ ꯁ꯭ꯋꯥꯏ ꯂꯥꯎꯈꯤ꯫ "ꯂꯧꯅꯝ? ꯀꯔꯝꯕ ꯂꯧꯅꯝ?" ꯑꯩꯅ ꯈꯟꯈꯤꯕꯅꯤ꯫ ꯋꯥꯔꯤ ꯂꯣꯏꯗ꯭ꯔꯤ꯫ ꯃꯇꯝ ꯑꯃꯒꯤ ꯂꯝꯒꯤ ꯋꯥꯊꯣꯛ꯫ ꯋꯥꯔꯣꯏꯁꯤꯟ ꯄꯨꯔꯛꯈ꯭ꯔꯕꯁꯨ ꯂꯥꯟꯗꯤ ꯂꯣꯏꯔꯝꯗ꯭ꯔꯤ꯫ ꯃꯈꯣꯏꯅ ꯃꯥꯏꯊꯤꯈ꯭ꯔꯕꯁꯨ ꯉꯁꯤ ꯐꯥꯎꯕ ꯍꯜꯂꯝꯗ꯭ꯔꯤ꯫ ꯃꯁꯤ ꯄꯨꯝꯅꯃꯛ ꯃꯅꯤ ꯕꯥꯕꯨꯒꯤ ꯃꯆꯥ ꯅꯣꯡꯊꯥꯡ ꯑꯃꯗꯤ ꯄꯀꯥꯁꯅꯥꯒꯤ ꯊꯧꯔꯥꯡꯅꯤ꯫ ꯃꯄꯥ ꯃꯅꯤ ꯕꯥꯕꯨꯗꯤ ꯄꯦꯔꯥꯂꯥꯏꯁ ꯇꯧꯔꯒ ꯍꯧꯒꯠ ꯀꯥꯡꯈꯠ ꯉꯝꯗꯅ ꯂꯩꯔꯤꯕꯅꯤ꯫ ꯇꯥꯃꯣ ꯈꯨꯃꯟ ꯑꯩꯒꯤ ꯄꯨꯟꯁꯤꯒꯤ ꯈ꯭ꯋꯥꯏꯗꯒꯤ ꯃꯔꯨꯑꯣꯏꯕ ꯃꯤꯅꯤ ꯍꯥꯏꯕꯁꯨ ꯌꯥꯏ꯫ ꯃꯍꯥꯛꯅ ꯑꯩꯒꯤ ꯄꯨꯟꯁꯤꯗ ꯆꯥꯎꯔꯕ ꯃꯇꯦꯡ ꯀꯌꯥ ꯄꯥꯡꯕꯤꯈꯤ꯫ ꯑꯩꯒꯤ ꯄꯥꯎꯃꯤ ꯑꯃꯒꯨꯝ ꯃꯍꯥꯛꯅ ꯄꯥꯎ ꯀꯌꯥ ꯆꯦꯟꯕꯤꯔꯛꯈꯤ꯫ ꯑꯩꯒꯤ ꯌꯥꯏꯐꯅꯕꯇ ꯍꯣꯠꯅꯕꯤꯈꯤꯕꯅꯤ꯫ ꯃꯍꯥꯛ ꯑꯩꯒꯤ ꯏꯕꯨꯡ ꯑꯃꯅꯤ ꯍꯥꯏꯅ ꯑꯩꯅ ꯈꯟꯈꯤ꯫ ꯁꯣꯅꯤꯗꯁꯨ ꯑꯩꯅ ꯏꯅꯝꯃ ꯍꯥꯏꯅ ꯅꯨꯡꯁꯤꯅ ꯀꯧꯖꯈꯤ꯫ ꯈꯨꯃꯟ ꯑꯃꯗꯤ ꯁꯣꯅꯤ ꯌꯥꯝꯅ ꯆꯥꯟꯅꯖꯩ, ꯅꯨꯡꯁꯤꯅ ꯂꯣꯏꯅꯖꯩ꯫ ꯃꯈꯣꯏꯒꯤ ꯃꯐꯝꯗ ꯃꯤꯄꯨꯝ ꯈꯨꯗꯤꯡꯃꯛ ꯆꯞ ꯃꯥꯟꯅꯩ꯫ ꯃꯤꯕꯨ ꯐꯠꯇꯅ ꯈꯟꯕ ꯍꯩꯇꯦ꯫ ꯂꯥꯜꯂꯕꯁꯨ ꯉꯥꯛꯄꯤꯕ ꯍꯩꯕꯒꯤ ꯒꯨꯟ ꯆꯦꯜꯂꯤ꯫ ꯖꯦꯜꯗ ꯃꯍꯥꯛꯀ ꯑꯃꯨꯛꯇ ꯎꯅꯅꯕ ꯍꯥꯏꯔꯛꯈꯤ꯫ ꯑꯩꯅ ꯌꯥꯈꯤꯕ꯭ꯔꯥ? ꯑꯩꯅ ꯎꯅꯅꯤꯡꯗꯦ꯫ ꯃꯍꯥꯛꯀꯤ ꯈꯣꯡꯒꯨꯜꯗꯤ ꯑꯩꯅ ꯀꯩꯗꯧꯅꯨꯡꯗ ꯂꯤꯔꯔꯣꯏ꯫ ꯑꯩꯅ ꯆꯠꯂꯤꯕ ꯂꯝꯕꯤꯁꯤꯗ ꯑꯩ ꯑꯗꯨꯝ ꯆꯠꯀꯅꯤ꯫ ꯀꯔꯤꯒꯤꯗꯃꯛ ꯑꯩꯅ ꯃꯥꯒꯤ ꯃꯐꯝꯗ ꯆꯪꯖꯔꯨꯒꯅꯤ? ꯃꯄꯣꯛꯁꯤꯃꯒꯤ ꯊꯃꯣꯏ ꯀꯟꯕꯤ ꯑꯣꯏꯗꯨꯅ ꯂꯦꯟꯈ꯭ꯔꯁꯅꯨ꯫ ꯑꯗꯨꯕꯨ ꯑꯩꯒꯤ ꯏꯆꯥ ꯑꯅꯤꯅ ꯑꯩꯉꯣꯟꯗ ꯇꯠꯇꯅ ꯊꯧꯖꯤꯜꯂꯤꯕ ꯀꯔꯤꯒꯤꯅꯣ? ꯄꯨꯝꯅꯃꯛ ꯑꯣꯏꯊꯣꯛꯂꯕꯁꯨ ꯑꯩ ꯃꯥꯒꯤꯗꯃꯛ ꯃꯥꯒꯤ ꯃꯥꯏꯀꯩ ꯊꯤꯗꯨꯅ ꯈꯣꯡ ꯑꯁꯦ ꯊꯥꯡꯈ꯭ꯔꯔꯣꯏ꯫ ꯋꯥꯖꯁꯅꯨ, ꯆꯥꯛꯆꯁꯅꯨ꯫ ꯅꯨꯡꯁꯤꯕꯕꯨ ꯑꯗꯨꯛ ꯊꯤꯅ ꯑꯣꯠꯄ ꯉꯝꯕ ꯃꯍꯥꯛꯇꯤ ꯋꯥꯖꯁꯅꯨ꯫ ꯍꯥꯏꯅꯕꯗꯥꯏ, "Every success man have a girl behind his glory." ꯑꯗꯨꯒ ꯑꯩꯒꯤ ꯊꯃꯣꯏꯗꯁꯨ ꯃꯩꯒꯤ ꯆꯤꯡꯒꯨꯝ ꯑꯁꯥꯎꯕꯒꯤ ꯁꯥꯐꯨ ꯀꯌꯥꯅ ꯑꯣꯝꯁꯤꯟꯗꯨꯅ ꯂꯩꯔꯤ꯫ "Every angry woman have a man behind her sadness." ꯀꯔꯝꯕ ꯅꯨꯄꯤꯒꯤ ꯊꯃꯣꯏꯅ ꯄꯦꯟꯕ ꯉꯝꯒꯅꯤ? ꯉꯥꯛꯄꯤꯔꯣ ꯍꯥꯏꯕ ꯋꯥꯍꯩꯁꯤꯅ ꯁꯪꯒꯥꯏꯅꯕ ꯌꯥꯒꯗꯧꯔꯤꯕ꯭ꯔꯥ? ꯀꯔꯤꯒꯨꯝꯕ ꯑꯩꯅ ꯂꯝꯆꯠ ꯆꯨꯝꯗꯕꯤ ꯑꯣꯏꯔꯨꯔꯒ ꯑꯩꯕꯨ ꯉꯥꯛꯄꯤꯌꯨ ꯍꯥꯏꯅ ꯆꯪꯖꯔꯨꯕꯗ ꯑꯩꯕꯨ ꯃꯍꯥꯛꯅ ꯂꯧꯁꯤꯟꯕꯤꯒꯗ꯭ꯔꯥ? ꯋꯥꯍꯪꯁꯦ ꯅꯈꯣꯏꯗꯤ ꯍꯪꯅꯤꯡꯗꯕ꯭ꯔꯥ? ꯏꯆꯥ ꯑꯅꯤꯅ ꯑꯩꯉꯣꯟꯗ ꯍꯦꯛ ꯍꯦꯛ ꯃꯄꯥꯕꯨꯡ ꯎꯅꯕ ꯆꯠꯂꯨꯁꯤ ꯍꯥꯏꯗꯨꯅ ꯍꯪꯂꯛꯈꯤ꯫ ꯅꯣꯡꯃꯁꯨ ꯃꯉꯥꯜꯅ ꯁ꯭ꯀꯨꯜꯗꯒꯤ ꯍꯜꯂꯛꯄꯗꯅꯤ꯫ ꯃꯇꯝ ꯑꯗꯣ ꯃꯉꯥꯜ ꯀ꯭ꯂꯥꯁ 11 ꯇꯝꯂꯕꯅꯤ꯫ ꯂꯩꯃꯁꯨ ꯆꯞ ꯃꯥꯟꯅꯩ꯫ ꯃꯉꯥꯜꯅ ꯍꯥꯏꯔꯛꯈꯤ, "ꯏꯃꯥ, ꯑꯩꯈꯣꯏꯁꯨ ꯕꯕꯥꯒꯤ ꯃꯅꯥꯛꯇ ꯑꯃꯨꯛꯇꯪ ꯆꯠꯂꯨꯁꯦ꯫ ꯆꯟꯆꯟꯗꯤ ꯀꯀꯥ ꯈꯨꯃꯟꯒ ꯆꯠꯂꯨꯏ ꯍꯥꯏꯌꯦ꯫ ꯕꯕꯥꯗꯣ ꯌꯥꯝ ꯀꯞꯄꯦ ꯍꯥꯏꯌꯦ꯫ ꯃꯃꯥꯕꯨ ꯎꯅꯤꯡꯉꯤ ꯍꯥꯏꯅ ꯇꯝꯃꯛꯏ꯫" ꯑꯩꯅ ꯁꯥꯎꯅ ꯈꯨꯝꯈꯤ, "ꯅꯄꯥꯒꯤ ꯃꯅꯥꯛꯇ ꯌꯥꯝ ꯆꯠꯅꯤꯡꯕ꯭ꯔꯥ ꯅꯪ? ꯉꯁꯤ ꯏꯕꯥꯅꯤꯅ ꯃꯐꯝꯁꯤꯗ ꯂꯩꯔꯛꯂꯤꯕꯁꯦ ꯀꯔꯤꯒꯤꯅꯣ? ꯀꯔꯝꯅ ꯂꯩꯈꯤꯕꯅꯣ? ꯏꯃꯥꯕꯨ ꯁꯥꯎꯍꯟꯒꯅꯨ꯫" ꯃꯉꯥꯜ ꯑꯩꯅ ꯁꯥꯎꯈꯤꯕꯗꯨꯗ ꯂꯨꯛꯊꯔꯒ ꯂꯩꯈꯤ꯫ ꯋꯥ ꯃꯈꯥ ꯇꯥꯅ ꯈꯨꯝꯂꯛꯇꯦ꯫ ꯑꯩꯁꯨ ꯈꯪꯏ, ꯂꯥꯞꯅꯈ꯭ꯔꯕꯁꯨ ꯃꯆꯤꯟ ꯃꯅꯥꯎꯒꯤ ꯃꯔꯤ ꯇꯠꯅꯗ꯭ꯔꯤ꯫ ꯌꯨꯝ ꯑꯃꯗ ꯄꯨꯟꯅ ꯂꯩꯃꯤꯟꯅꯗ꯭ꯔꯕꯁꯨ ꯍꯦꯟꯅ ꯍꯦꯟꯅ ꯅꯛꯁꯤꯟꯅꯅ ꯂꯩꯃꯤꯟꯅꯕꯒꯨꯝ ꯃꯆꯤꯟ ꯃꯅꯥꯎ ꯂꯨꯅ ꯈꯟꯅꯩ꯫ ꯑꯩꯅꯁꯨ ꯃꯆꯤꯟ ꯃꯅꯥꯎ ꯀꯥꯏꯅꯕꯁꯨ ꯄꯥꯝꯈꯤꯗꯕꯅꯤ꯫ ꯑꯩꯒꯤ ꯏꯆꯥꯅꯨꯄꯤ ꯂꯩꯃꯅ ꯃꯕꯣꯛꯀꯤ ꯅꯨꯡꯁꯤꯕꯅ ꯄꯨꯟꯈꯤꯕ, ꯏꯆꯥꯅꯨꯄꯥ ꯃꯉꯥꯜꯅ ꯑꯩꯒꯤ ꯄꯨꯟꯁꯤꯒꯤ ꯆꯩꯊꯦꯡ ꯀꯌꯥꯗ ꯁꯔꯨꯛ ꯌꯥꯃꯤꯟꯅꯗꯨꯅ ꯂꯥꯛꯈꯤ꯫ ꯃꯈꯣꯏꯒꯤ ꯃꯔꯛꯁꯤꯗ ꯑꯩꯒꯤ ꯂꯝꯕꯤꯅ ꯀꯗꯣꯝꯗ? ꯋꯥꯔꯤꯁꯦ ꯑꯃꯔꯣꯝꯗ ꯆꯠꯈꯤꯕ ꯇꯥꯔꯦ꯫ ꯃꯉꯥꯡꯒꯤ ꯋꯥꯠꯍꯧꯕ ꯁꯔꯨꯛ ꯍꯥꯟꯅ ꯂꯣꯏꯁꯤꯟꯈꯤꯁꯤ꯫ ꯑꯩꯒꯤ ꯂꯥꯏꯕꯛ ꯐꯕ ꯍꯥꯏꯒꯗ꯭ꯔꯥ, ꯑꯩꯅ ꯂꯩꯔꯤꯕ ꯚꯔꯥ ꯑꯗꯨꯒꯤ ꯊꯪꯅꯕꯗ ꯌꯨꯝ ꯌꯥꯎꯕ ꯏꯪꯈꯣꯜ ꯑꯃ ꯑꯆꯤꯟꯕꯒꯤ ꯌꯣꯟꯒꯅꯤ ꯍꯥꯏꯕ ꯄꯥꯎ ꯑꯃ ꯇꯥꯔꯛꯈꯤ꯫ ꯃꯗꯨ ꯂꯩꯍꯧꯅꯕ ꯑꯩ ꯏꯃꯥꯗꯒꯤ ꯇꯉꯥꯏ ꯐꯗꯅ ꯃꯇꯦꯡ ꯅꯤꯕ ꯇꯥꯈꯤ꯫ ꯌꯨꯝꯒꯤ ꯏꯃꯥꯒ ꯋꯥꯔꯤ ꯁꯥꯟꯅꯕꯗ ꯏꯃꯥꯅ ꯍꯥꯏꯔꯛꯈꯤ, ꯏꯃꯥ ꯇꯝꯐꯥꯅ, "ꯅꯪ ꯏꯃꯥꯒꯤ ꯅꯥꯛꯇ ꯅꯨꯡꯉꯥꯏꯅ ꯂꯩꯕꯅ ꯐꯔꯣꯏꯗ꯭ꯔꯥꯅꯦ? ꯅꯪꯅ ꯃꯤꯒꯤ ꯌꯨꯝꯗꯨꯗ ꯑꯉꯥꯡꯗꯨꯒ ꯅꯨꯡꯉꯥꯏꯕ꯭ꯔꯥꯅꯦ? ꯅꯕꯨꯡꯁꯨ ꯅꯪꯒꯤ ꯈꯟꯕꯗ ꯋꯥꯔꯕꯅꯤ꯫ ꯅꯪꯅ ꯂꯥꯛꯀꯅꯨ ꯍꯥꯏꯅ ꯁꯤꯈꯥꯡ ꯍꯦꯛꯇ ꯈꯥꯡꯉꯤ꯫" ꯑꯩꯅ ꯈꯨꯝꯈꯤ, "ꯑꯩ ꯅꯨꯡꯉꯥꯏꯔꯤꯌꯦ꯫ ꯑꯩ ꯏꯆꯥꯕꯨ ꯊꯥꯗꯣꯛꯂꯒ ꯀꯃꯥꯏꯅ ꯂꯥꯛꯀꯗꯣꯏꯅꯣ? ꯑꯩꯒꯤ ꯂꯥꯏꯕꯛꯅꯅꯤ꯫ ꯑꯁꯨꯝꯅ ꯂꯦꯟꯈ꯭ꯔꯒꯦ꯫ ꯑꯗꯣ ꯑꯩ ꯏꯃꯥꯗꯨꯒꯤ ꯃꯇꯦꯡ ꯑꯃꯇꯪꯗꯤ ꯅꯤꯖꯒꯦ꯫" "ꯍꯥꯏꯌꯨ꯫ ꯏꯆꯥꯅ ꯄꯥꯝꯕ ꯈꯨꯗꯤꯡꯃꯛ ꯏꯃꯥꯅ ꯂꯣꯏꯅ ꯄꯤꯒꯅꯤ꯫" ꯑꯩꯅ ꯇꯞꯅ ꯍꯥꯏꯈꯤ, "ꯑꯩꯅ ꯂꯩꯔꯤꯕ ꯌꯨꯝꯁꯤꯒ ꯑꯗꯨꯝ ꯅꯛꯅꯔꯦ꯫ ꯌꯨꯝ ꯌꯥꯎꯕ ꯏꯪꯈꯣꯜ ꯑꯃ ꯌꯣꯟꯒꯅꯤ ꯍꯥꯏꯔꯦ꯫ ꯃꯗꯨ ꯑꯩꯅ ꯂꯧꯍꯧꯒꯦꯅ ꯈꯟꯕ꯫ ꯏꯃꯥꯅ ꯃꯗꯨꯃꯇꯪꯒ ꯃꯇꯦꯡ ꯄꯥꯡꯕꯤꯌꯨ꯫ ꯑꯩ ꯏꯔꯣꯝꯗꯣꯝ ꯍꯤꯡꯕ ꯉꯝꯅꯕ ꯍꯣꯠꯅꯔꯒꯦ꯫" "ꯂꯩꯒꯅꯤ꯫ ꯏꯆꯥꯒꯤꯗꯃꯛ ꯃꯃꯥ ꯑꯩ ꯂꯩꯔꯤ꯫ ꯏꯆꯥꯒꯤ ꯀꯔꯤ ꯋꯥꯠꯀꯅꯤ? ꯏꯆꯥꯒꯤ ꯊꯧꯅꯥ ꯏꯃꯥꯅ ꯊꯥꯒꯠꯂꯤ꯫ ꯑꯩꯒꯤ ꯏꯆꯥ ꯑꯍꯨꯝꯃꯛ ꯍꯣꯠꯅꯕ ꯀꯟꯕ ꯉꯥꯛꯇꯅꯤ꯫ ꯊꯧꯅꯥ ꯂꯣꯏꯅ ꯂꯩ꯫" ꯏꯃꯥꯒꯤ ꯈꯣꯟꯖꯦꯜ ꯑꯗꯣ ꯑꯩ ꯈꯪꯉꯤ, ꯃꯍꯥꯛ ꯀꯞꯂꯦ ꯍꯥꯏꯕ꯫ ꯅꯨꯡꯉꯥꯏꯐꯝꯁꯨ ꯊꯣꯛꯇꯦ꯫ ꯃꯆꯥ ꯅꯤꯉꯣꯜꯗꯨ ꯃꯄꯨꯔꯣꯏꯕꯅ ꯏꯟꯊꯣꯛꯄꯤꯔꯦ ꯇꯥꯕꯗ ꯀꯔꯝꯕ ꯃꯃꯥꯅ ꯍꯔꯥꯎꯒꯅꯤ? ꯑꯩꯅ ꯍꯥꯏꯈꯤ, "ꯅꯁꯨ ꯑꯅꯤ ꯄꯨꯔꯒ ꯅꯆꯥ ꯅꯣꯡꯃ ꯁꯣꯏꯗꯅ ꯏꯄꯥꯝ ꯂꯝꯗꯝꯗ ꯂꯥꯛꯈꯤꯅꯤ꯫" ꯏꯃꯥꯅ ꯑꯩꯉꯣꯟꯗ ꯕꯣꯔ ꯄꯤꯔꯛꯈꯤ, "ꯏꯆꯥꯁꯤꯗꯤ ꯃꯇꯝ ꯄꯨꯝꯅꯃꯛꯇ ꯃꯤꯉꯣꯟꯗ ꯂꯥꯟꯗꯕ ꯑꯣꯏꯁꯅꯨ꯫ ꯃꯗꯨꯅ ꯄꯨꯟꯁꯤꯗ ꯃꯥꯏ ꯁꯣꯏꯗꯅ ꯄꯥꯛꯂꯛꯀꯅꯤ꯫ ꯑꯩꯒꯤ ꯏꯆꯥꯗꯤ ꯑꯇꯥꯡꯕꯅꯤ꯫ ꯏꯃꯥ, ꯇꯥꯃꯣꯆꯧꯗꯨ ꯈꯔ ꯊꯦꯝꯖꯤꯟꯕꯤꯌꯨ꯫ ꯑꯩ ꯌꯥꯝ ꯅꯨꯡꯉꯥꯏꯔꯤ, ꯈꯔ ꯇꯝꯕꯤꯌꯨ꯫" ꯑꯩ ꯃꯤꯠꯇꯒꯤ ꯄꯤ ꯇꯥꯈꯤꯕ ꯈꯪꯍꯧꯗꯦ꯫ ꯏꯃꯥꯁꯨ ꯀꯔꯝꯅꯗꯤ ꯅꯨꯡꯉꯥꯏꯒꯅꯤ? ꯑꯗꯨꯕꯨ ꯅꯤꯡꯉꯥꯏ ꯆꯥꯎꯕꯤ ꯑꯩꯒꯤ ꯌꯥꯀꯥ ꯌꯦꯡꯂꯒ ꯃꯆꯥ ꯑꯩꯕꯨ ꯎꯅꯤꯡꯂꯕꯁꯨ ꯂꯥꯛꯄ ꯉꯝꯈꯤꯗꯕꯅꯤ꯫ ꯇꯥꯃꯣꯆꯧꯅ ꯈꯨꯇꯨꯝ ꯁꯨꯔꯒ ꯈꯥꯡꯂꯝꯒꯗꯕꯗꯣ ꯑꯩꯁꯨ ꯈꯪꯏ꯫ ꯑꯗꯨꯕꯨ ꯑꯩꯅ ꯃꯈꯣꯏꯕꯨ ꯊꯦꯝꯖꯤꯟꯈꯤꯕꯅꯤ꯫ ꯑꯩ ꯅꯣꯡꯃ ꯁꯣꯏꯗꯅ ꯂꯥꯛꯀꯅꯤ ꯍꯥꯏꯕ ꯋꯥꯁꯦ ꯃꯈꯣꯏꯗ ꯈꯪꯍꯟꯈꯤꯕꯅꯤ꯫ ꯑꯗꯨꯒ ꯀꯔꯤꯒꯤꯗꯃꯛ ꯑꯩꯅ ꯏꯆꯦꯗ ꯄꯥꯎ ꯐꯥꯎꯔꯨꯗ꯭ꯔꯤꯕ? ꯏꯆꯦꯅꯁꯨ ꯑꯩꯉꯣꯟꯗ ꯄꯥꯎ ꯐꯥꯎꯔꯛꯈꯤꯗꯦ꯫ ꯅꯣꯡꯃꯒꯤ ꯃꯅꯨꯡꯗ ꯉꯥꯏꯍꯥꯛꯇꯪ ꯎꯅꯍꯧꯗꯕꯗ ꯂꯩꯕ ꯉꯝꯅꯗꯕ ꯑꯩꯈꯣꯏꯁꯦ ꯐꯅꯗꯤ ꯀꯨꯏꯔꯦ ꯄꯥꯎ ꯐꯥꯎꯅꯈꯤꯗꯕ꯫ ꯅꯣꯡꯃꯗꯤ ꯑꯩꯅ ꯏꯆꯦꯗ ꯐꯣꯟ ꯇꯧꯈꯤ꯫ ꯏꯆꯦꯗꯣ ꯌꯥꯝ ꯀꯞꯂꯛꯈꯤ꯫ ꯀꯔꯤꯒꯤ ꯀꯞꯅꯤꯡꯂꯣꯏ? ꯑꯩꯕꯨ ꯉꯥꯏꯍꯥꯛ ꯎꯗꯕꯗ ꯅꯤꯡꯉꯥꯏ ꯇꯧꯈꯤꯕ ꯏꯆꯦꯅꯤ꯫ "ꯑꯩ ꯅꯤꯡꯁꯤꯡꯂꯤꯕꯣ ꯏꯆꯦ?" ꯐꯣꯟꯗꯨ ꯍꯦꯛ ꯄꯥꯏꯈꯠꯂꯛꯄꯒ ꯑꯩꯅ ꯍꯪꯈꯤꯕꯅꯤ꯫ ꯏꯆꯦ ꯁꯨꯔꯃꯥꯅ ꯇꯞꯅ ꯈꯨꯝꯂꯛꯏ, "ꯅꯅꯥꯎ, ꯅꯪꯕꯨ ꯀꯝꯗꯧꯔꯤꯒꯦ?" ꯑꯩꯅ ꯅꯣꯛꯐꯦꯠ ꯇꯧꯅ, "ꯑꯩ ꯌꯥꯝ ꯅꯨꯡꯉꯥꯏꯅ ꯂꯩꯔꯤꯌꯦ꯫ ꯏꯆꯦꯗꯤ ꯀꯝꯗꯧꯔꯤꯒꯦ?" ꯏꯆꯦꯅ ꯍꯥꯏꯔꯛꯈꯤ, "ꯑꯩꯁꯨ ꯅꯨꯡꯉꯥꯏꯔꯤꯌꯦ꯫ ꯅꯪꯒꯤ ꯄꯥꯎ ꯑꯩꯁꯨ ꯂꯣꯏꯅ ꯇꯥꯔꯦ꯫ ꯑꯩ ꯃꯉꯥꯡꯗ ꯐꯣꯟ ꯇꯧꯒꯦ꯫ ꯃꯍꯥꯛꯅ ꯅꯪꯕꯨ ꯄꯨꯈ꯭ꯔꯤꯕꯗꯣ ꯑꯗꯨꯝꯅ ꯇꯧꯅꯕ꯭ꯔꯥ?" ꯑꯩꯅ ꯈꯨꯝꯃꯤ, "ꯏꯆꯦ, ꯇꯧꯔꯨꯅꯨ, ꯀꯔꯤꯁꯨ ꯍꯥꯏꯔꯨꯅꯨ꯫ ꯃꯁꯤ ꯑꯣꯏꯔ ꯃꯥꯜꯂꯦ ꯄꯨꯟꯁꯤ ꯍꯥꯏꯕꯗꯣ꯫" ꯏꯆꯦꯅ ꯑꯃꯨꯛ, "ꯄꯨꯟꯁꯤꯁꯦ ꯍꯟꯒꯠꯄ ꯌꯥꯔꯝꯃꯗꯤ ꯌꯥꯝ ꯐꯅꯤꯀꯣ꯫" ꯑꯩꯅ ꯅꯣꯛꯐꯦꯠ ꯇꯧꯅ, "ꯌꯥꯔꯕꯗꯤ ꯃꯀꯣꯛꯇꯒꯤ ꯑꯃꯨꯛ ꯍꯧꯅꯤꯡꯂꯕꯅꯦ꯫ ꯑꯗꯣ ꯑꯉꯥꯡꯗꯤ ꯌꯥꯝ ꯆꯥꯎꯔꯝꯃꯅꯤ꯫" "ꯆꯥꯎꯔꯦ꯫" ꯑꯁꯨꯝꯅ ꯃꯇꯝ ꯀꯨꯏꯔꯕꯒꯤ ꯇꯨꯡꯗ ꯏꯆꯤꯜ ꯏꯅꯥꯎ ꯑꯋꯥꯕ ꯀꯥꯎꯊꯣꯛꯂꯒ ꯋꯥꯔꯤ ꯐꯅ ꯀꯨꯏꯅ ꯁꯥꯟꯅꯈꯤ꯫ ꯑꯗꯨꯕꯨ ꯃꯁꯤꯅ ꯀꯌꯥꯝ ꯀꯨꯏꯅ ꯑꯋꯥꯕ ꯀꯣꯛꯍꯟꯕꯗꯤ ꯉꯝꯒꯅꯤ? ꯅꯤꯡꯁꯤꯡꯕꯅ ꯑꯩꯕꯨ ꯇꯨꯐꯛ ꯇꯨꯐꯥꯏ ꯆꯜꯍꯟꯕꯁꯤ ꯑꯩꯒꯤ ꯍꯩꯅꯕꯤ ꯑꯣꯏꯔꯛꯂꯦ꯫ ꯋꯥꯔꯤ ꯀꯌꯥ ꯇꯥꯔꯛꯈꯤ, ꯌꯧꯔꯛꯈꯤ ꯄꯥꯎ ꯀꯌꯥ, ꯀꯞꯀꯗ꯭ꯔꯥ ꯅꯣꯛꯀꯗ꯭ꯔꯥ ꯍꯥꯏꯕ ꯈꯪꯗꯕ ꯄꯥꯎ, ꯋꯥꯒꯗ꯭ꯔꯥ ꯍꯔꯥꯎꯒꯗ꯭ꯔꯥ ꯍꯥꯏꯕ ꯉꯝꯗꯕ ꯄꯥꯎ꯫ ꯑꯩꯒꯤ ꯄꯨꯟꯁꯤꯗ ꯄꯥꯎꯈꯣꯡ ꯆꯟꯕꯤꯔꯤꯕ ꯃꯌꯥꯝ ꯑꯁꯤꯕꯨ ꯀꯔꯝꯕ ꯄꯥꯎꯈꯣꯡꯅꯣ? ꯑꯩꯒꯤ ꯋꯥꯔꯤ ꯑꯁꯦ ꯈꯨꯃꯟꯒꯤ ꯃꯇꯦꯡ ꯅꯠꯂꯝꯗ꯭ꯔꯕꯗꯤ ꯃꯄꯨꯡ ꯐꯥꯕ ꯉꯝꯂꯝꯗꯕꯁꯨ ꯌꯥꯏ꯫ ꯈꯨꯃꯟꯅ ꯅꯣꯡꯃ ꯈ꯭ꯋꯥꯏꯔꯝꯕꯟ ꯀꯩꯊꯦꯜꯗ ꯄꯣꯠ ꯂꯩꯔꯤꯉꯩꯗ ꯁ꯭ꯋꯤꯇꯤ ꯃꯥꯟꯕ ꯅꯨꯄꯤ ꯑꯃ ꯀꯥꯔ ꯃꯅꯨꯡꯗ ꯇꯣꯡꯂꯒ ꯆꯠꯈꯤꯕꯗꯨ ꯎꯍꯧꯕꯅꯤ꯫ ꯈꯨꯃꯟ ꯄꯣꯠ ꯂꯩꯔꯨꯕ ꯇꯧꯗꯅ ꯒꯥꯔꯤ ꯊꯧꯔꯒ ꯇꯥꯟꯅꯈꯤꯕꯅꯤ꯫ ꯑꯁꯨꯝꯅ ꯈꯨꯃꯟꯅ ꯊꯦꯡꯅꯕꯁꯤ ꯇꯣꯏꯔꯛꯂꯕꯅꯤ꯫ ꯑꯗꯨꯕꯨ ꯈꯨꯃꯟꯒꯤ ꯋꯥ ꯃꯉꯥꯡꯅ ꯊꯥꯖꯈꯤꯕ꯭ꯔꯥ? ꯑꯩ ꯏꯁꯥꯃꯛꯅ ꯊꯦꯡꯅꯍꯧꯗ꯭ꯔꯕꯁꯨ ꯄꯥꯎ ꯑꯃ ꯂꯥꯛꯈꯤ꯫ ꯑꯉꯛꯄ ꯄꯥꯎꯅꯤ꯫ ꯃꯉꯥꯡꯅ ꯁ꯭ꯋꯤꯇꯤꯕꯨ ꯍꯥꯠꯂꯝꯂꯦ꯫ ꯀꯔꯤꯒꯤꯗꯃꯛ ꯍꯥꯠꯂꯤꯕ? ꯃꯇꯧ ꯀꯔꯝꯅ ꯊꯣꯛꯈꯤꯕ ꯊꯧꯗꯣꯛꯅꯣ ꯍꯥꯏꯕ ꯇꯥꯡꯗꯥꯡꯕ ꯈꯪꯕ ꯉꯝꯈꯤꯗꯦ꯫ ꯈꯕꯔꯗ ꯌꯥꯎꯔꯛꯄꯗ ꯊꯦꯡꯅꯔꯛꯄꯅꯤ꯫ ꯃꯅꯨꯡꯒꯤ ꯄꯥꯎ ꯄꯥꯅꯤꯡꯕ ꯄꯣꯛꯂꯨꯗꯦ꯫ ꯈꯕꯔꯗꯨꯗ ꯌꯥꯎꯔꯤꯕ ꯃꯌꯦꯛ ꯁꯦꯡꯗꯕ ꯑꯁꯤꯕ ꯐꯣꯇꯣ ꯑꯗꯨ ꯍꯥꯏꯐꯦꯠꯇꯤ ꯌꯦꯡꯈꯤ꯫ ꯆꯥꯎꯅ ꯃꯌꯦꯛ ꯁꯦꯡꯅ ꯊꯥꯔꯤꯕ ꯍꯦꯗꯤꯡ ꯑꯗꯨꯗꯃꯛ ꯄꯥꯈꯤꯕꯅꯤ꯫